ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯪꯂꯥꯟ ꯇꯔꯨꯛꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯅꯨꯄꯥ ꯃꯥꯅ ꯋꯥꯍꯩ ꯑꯃꯇꯪ ꯍꯥꯏꯕꯤꯔꯛꯄ ꯑꯣꯏꯔꯗꯤ ꯐꯥꯎꯔꯤꯕ ꯏꯀꯥꯏꯕꯗꯣ ꯀꯔꯤꯁꯨ ꯐꯥꯎꯔꯝꯂꯣꯏꯗꯕꯅꯤ꯫ ꯑꯍꯣꯏꯅꯗꯣ ꯏꯀꯥꯏ ꯈꯪꯗꯕꯤ ꯑꯣꯜꯂꯝꯒꯗꯕꯅꯤ꯫ ꯑꯗꯨꯕꯨ ꯃꯗꯨꯃꯛ ꯉꯝꯅꯕꯒꯤ ꯍꯛꯇꯨꯗꯤ ꯃꯄꯨ ꯃꯥꯅ ꯄꯤꯕꯤꯗ꯭ꯔꯕ꯭ꯔꯥ? ꯀꯔꯤꯗꯤ ꯎꯄꯥꯏ ꯂꯩ? ꯑꯁꯤꯗ ꯏꯃꯥꯟꯅꯕ ꯑꯃ ꯎꯅꯕ ꯂꯥꯛꯑꯝꯕꯅꯤ꯫ ꯑꯣ꯫ ꯂꯨꯀꯥꯁ ꯅꯣꯛꯅꯤꯡꯕ ꯃꯥꯏꯊꯣꯡꯗꯤ ꯀꯩꯗꯧꯅꯨꯡꯗ ꯃꯥꯡꯗ꯫ ꯃꯈꯣꯏꯅ ꯅꯃꯥꯟꯅꯕꯁꯤꯡꯂꯣ? ꯅꯠꯇꯦꯗ꯫ ꯑꯕꯣꯊꯦꯗ ꯃꯈꯨꯠ ꯊꯦꯟꯂꯗꯨꯅ, ꯃꯥꯅ ꯏꯄ꯭ꯋꯥꯅꯤ꯫ ꯊꯣꯃꯥꯁꯇ ꯍꯥꯏꯔꯞ ꯑꯃꯨꯛ ꯌꯦꯡꯂꯗꯨꯅ, ꯃꯥꯅ ꯈꯣꯏꯉꯝꯕꯒꯤ ꯁꯥꯔꯅꯤ, RK Thomas. ꯑꯣꯍꯣ, ꯑꯩꯁꯨ ꯈꯪꯉꯤ꯫ ꯁꯛꯇꯤ ꯐꯖꯅ ꯎꯈꯤꯗ꯭ꯔꯤꯕ, ꯑꯗꯨꯏꯅꯤ꯫ ꯑꯕꯣꯊꯦꯅ, ꯏꯆꯦꯒꯤ ꯏꯃꯥꯟꯅꯕꯔꯣ? ꯂꯤꯕꯤꯌꯥꯅ ꯈꯨꯝꯕ ꯅꯪꯗ꯭ꯔꯤꯉꯩ ꯂꯨꯀꯥꯁꯅ ꯐꯠ ꯈꯨꯝꯂꯛꯂꯦ꯫ ꯎꯝ, ꯃꯥꯅꯦ꯫ ꯊꯣꯃꯥꯁꯇꯤ ꯉꯁꯥꯏꯗꯩ ꯀꯔꯤꯒꯨꯝꯕ ꯑꯝꯇ ꯍꯥꯏꯔꯛꯇꯦ꯫ ꯑꯕꯣꯊꯦꯅ, ꯏꯌꯥꯝꯕ, ꯑꯩꯈꯣꯏꯁꯨ ꯑꯃꯨꯛ ꯆꯠꯂꯒꯦ, ꯊꯦꯡꯈ꯭ꯔꯦ ꯑꯗꯨꯗꯤ꯫ ꯍꯣꯏ, ꯍꯣꯏ, ꯆꯠꯂꯨꯔꯣ꯫ ꯊꯣꯃꯥꯁ ꯑꯣꯟꯁꯤꯜꯂꯗꯨꯅ, ꯁꯥꯔ, ꯑꯃꯨꯛ ꯂꯩꯍꯧꯔꯒꯦ꯫ ꯎꯝ꯫ ꯃꯈꯣꯏ ꯑꯅꯤꯃꯛ ꯆꯠꯈ꯭ꯔꯦ꯫ ꯂꯨꯀꯥꯁꯅ, ꯏꯆꯟ, ꯑꯩ ꯊꯤꯜꯂꯝꯃꯒꯦꯗꯅ, ꯂꯥꯛꯑꯣ꯫ ꯌꯥꯔꯅꯤꯌꯦ ꯗꯥ ꯂꯨꯀꯥꯁ, ꯑꯩ ꯑꯗꯨꯝ ꯆꯠꯆꯈ꯭ꯔꯒꯦ꯫ ꯍꯦꯔꯥ, ꯑꯩ ꯊꯤꯜꯂꯝꯃꯒꯦꯗ, ꯂꯥꯛꯑꯣꯅꯦ ꯅꯪꯕꯣ꯫ ꯂꯤꯕꯤꯌꯥꯗꯨ ꯏꯍꯩ ꯍꯩꯅꯗꯨꯅ, ꯌꯥꯔꯅꯤꯕ꯫ ꯂꯨꯀꯥꯁ ꯍꯥꯏꯐꯦꯠ ꯁꯨꯞꯊꯔꯗꯨꯅ, ꯅꯪꯒꯤꯁꯦ ꯑꯩꯕꯨ ꯂꯥꯟꯅ ꯂꯧꯔꯤꯔꯣ? ꯁꯨꯝ ꯏꯆꯟꯒꯨꯝꯕꯅꯤꯅ ꯊꯤꯟꯕꯤꯔꯝꯒꯦꯅ ꯈꯟꯕꯅꯤ꯫ ꯂꯤꯕꯤꯌꯥꯗꯨ ꯂꯥꯟꯅ ꯂꯧꯈ꯭ꯔꯅꯤ ꯈꯟꯗꯨꯅ, ꯑꯗꯨꯏ ꯅꯠꯇꯦ, ꯌꯥꯔꯦ, ꯆꯠꯂꯁꯤ꯫ ꯂꯨꯀꯥꯁꯁꯨ ꯍꯔꯥꯎ ꯍꯔꯥꯎ ꯒꯥꯔꯤ ꯃꯅꯥꯛ ꯆꯠꯈ꯭ꯔꯦ, ꯑꯗꯨꯒ ꯃꯈꯣꯏ ꯑꯅꯤꯁꯨ ꯄꯨꯂꯞ ꯆꯠꯃꯤꯟꯅꯈ꯭ꯔꯦ꯫ ꯊꯣꯃꯥꯁ ꯍꯣꯏꯗꯨ ꯉꯁꯤꯗꯤ ꯊꯕꯛꯂꯣꯝꯗ ꯀꯌꯥ ꯑꯣꯟꯁꯤꯟꯗ꯭ꯔꯦ꯫ ꯍꯣꯔꯦꯟꯒꯤ ꯆꯥꯅꯕ ꯈꯔ, ꯑꯗꯩ ꯃꯔꯣꯏ ꯃꯔꯥꯡꯁꯨ ꯂꯩꯁꯤꯜꯂꯤ꯫ ꯁꯂꯥꯗꯁꯨ ꯁꯦꯝꯁꯦ ꯍꯥꯏꯅꯗꯨꯅ ꯃꯆꯜ ꯁꯨꯅ ꯂꯩꯁꯤꯜꯂꯤ꯫ ꯌꯦꯟ ꯑꯣꯏꯅ ꯇꯧꯔꯁꯤ꯫ ꯌꯦꯟ ꯂꯩꯐꯝꯗ ꯌꯦꯟ ꯀꯦꯖꯤ 3ꯃꯨꯛꯅꯤ ꯂꯩꯔꯤꯗꯣ꯫ ꯑꯗꯨꯕꯨ ꯀꯂꯦꯖꯥ ꯃꯀꯟ ꯑꯝꯇ ꯌꯥꯎꯔꯝꯗ꯭ꯔꯦ꯫ ꯑꯗꯨ ꯑꯃꯨꯛ ꯇꯣꯉꯥꯟꯅ ꯂꯩꯔꯨꯗꯨꯅ ꯍꯜꯂꯛꯂꯦ ꯊꯣꯃꯥꯁ ꯍꯣꯏꯗ꯫ ꯃꯆꯥꯁꯤꯡ ꯆꯪꯉꯛꯄꯗꯨ ꯎꯕꯗ ꯁꯨꯟꯗꯔꯅ ꯍꯔꯥꯎ ꯍꯔꯥꯎ ꯀꯧꯁꯤꯜꯂꯤ꯫ ꯏꯆꯥꯁꯤꯡ ꯂꯥꯛꯂꯕ꯭ꯔꯥ? ꯍꯣꯁꯄꯤꯇꯥꯜ ꯀꯩꯀꯥꯗꯤ ꯆꯪꯉꯨꯔꯕꯣ? ꯔꯣꯕꯔꯠꯅ, ꯄꯥꯎ, ꯀꯨꯏꯅꯗꯤ ꯂꯩꯇ꯭ꯔꯦ꯫ ꯍꯥꯏꯐꯦꯠ ꯌꯦꯡꯁꯜꯂꯝꯃꯒ ꯂꯥꯛꯏ꯫ ꯑꯣ, ꯐꯔꯦ ꯐꯔꯦ ꯑꯗꯨꯗꯤ꯫ ꯀꯩꯅꯣ, ꯏꯆꯥ ꯐꯤꯟꯂꯦꯗꯤ ꯌꯥꯎꯕ ꯎꯗꯦꯅ?" "ꯄꯧ, ꯃꯥ ꯉꯁꯤ ꯗ꯭ꯌꯨꯇꯤ ꯇꯥꯏ꯫ ꯗꯦ ꯑꯣꯏꯕꯅꯤꯗ, ꯍꯣꯔꯦꯟ ꯂꯣꯏꯔꯒ ꯁꯣꯝꯗ ꯁꯨꯝ ꯍꯥꯏꯖꯤꯜꯂꯛꯑꯒꯦꯅ ꯍꯥꯏꯔꯛꯄꯅꯦ꯫" "ꯑꯣ, ꯐꯔꯦ ꯐꯔꯦ꯫ ꯑꯕꯣ, ꯀꯣꯏꯒꯅꯨꯀꯣ, ꯅꯌꯨꯝꯃꯛꯅꯤꯅ ꯈꯜꯂꯨ꯫ ꯆꯪꯉꯣ ꯆꯪꯉꯣ ꯃꯅꯨꯡꯗ꯫ ꯅꯃꯥꯁꯤ ꯂꯩꯕꯅꯤ, ꯑꯏꯪꯕ ꯑꯃꯃꯝ ꯍꯥꯟꯅ ꯊꯛꯂꯨꯔꯣ꯫" "ꯍꯣꯏ ꯄꯥꯎ, ꯆꯪꯉꯨꯈꯤꯒꯦ꯫ ꯏꯃꯥꯁꯦ, ꯍꯩ ꯃꯍꯤ ꯑꯏꯪꯕ ꯃꯔꯤꯗ ꯁꯦꯝꯕꯤꯔꯣ꯫" ꯕꯣꯝꯇꯤꯁꯨ ꯇꯥꯔ ꯃꯥꯜꯂꯤ ꯃꯆꯥꯅ ꯍꯥꯏꯔꯤꯕꯗꯣ, ꯁꯠ ꯍꯦꯛꯇ ꯈꯨꯝꯂꯛꯂꯤ꯫ "ꯍꯣ ꯍꯣ, ꯁꯦꯝꯃꯛꯀꯦ, ꯁꯦꯝꯃꯛꯀꯦ꯫" ꯃꯈꯣꯏ ꯃꯔꯤꯗꯨ ꯍꯥꯏꯐꯦꯠ ꯑꯋꯥ ꯄꯣꯊꯥꯏ꯫ ꯀꯥꯂꯦꯟ ꯆꯪꯉꯛꯄꯒꯤ ꯁꯥꯕ ꯍꯧꯔꯕꯅꯤ꯫ ꯑꯗꯨꯕꯨ ꯍꯟꯗꯛꯅ ꯍꯦꯟꯅ ꯁꯥꯕꯒꯨꯝ ꯇꯧꯔꯤ꯫ ꯕꯣꯝꯇꯤꯅ, "ꯁꯦ ꯁꯦ, ꯊꯛꯆꯤꯜꯂꯨ꯫ ꯋꯥꯔꯝꯂꯅꯤꯅꯦ꯫ ꯅꯨꯡꯁꯥꯁꯤꯁꯨ ꯀꯔꯤꯅꯣ, ꯑꯃꯨꯛꯇꯕꯨ ꯅꯥꯞ ꯆꯥꯗꯦꯗꯣ꯫" ꯖꯤꯀꯣꯅ, "ꯅꯨꯡꯁꯥꯁꯤꯕꯨ ꯅꯥꯞ ꯆꯥꯗꯦ ꯍꯥꯏꯁꯤꯅꯤ, ꯏꯃꯥꯁꯤꯁꯤꯗꯤ꯫" ꯕꯣꯝꯇꯤ ꯁꯣꯐꯥꯗꯨꯗ ꯐꯗꯤꯗꯨꯅ ꯃꯈꯨꯠꯇꯨ ꯇꯩꯊꯣꯛ ꯇꯩꯊꯣꯛꯅ ꯈꯨꯝꯂꯛꯂꯤ꯫ "ꯆꯨꯝꯕꯨ ꯆꯨꯝꯗ꯭ꯔꯅꯦ? ꯃꯇꯥꯡ ꯃꯇꯝ ꯆꯥꯗꯅ ꯁꯥꯔꯤꯕ ꯈꯨꯠꯁꯥꯁꯦ ꯌꯦꯡꯉꯣꯗꯅ, ꯃꯁꯤ ꯑꯐꯕ ꯈꯨꯗꯝ ꯅꯠꯇꯦꯅꯦ꯫" "ꯀꯩꯅꯣ ꯃꯥꯁꯦ, ꯅꯨꯡꯁꯥ ꯁꯥꯕꯗꯁꯨ ꯑꯐꯕ ꯈꯨꯗꯝ ꯅꯠꯇꯦ꯫ ꯃꯣꯏꯒꯤ ꯁꯨꯝꯕꯁꯦ ꯇꯧꯔꯛꯀꯅꯤꯕ ꯍꯦꯛꯇ꯫" "ꯍꯩ, ꯑꯉꯥꯎꯕ, ꯅꯪ ꯇꯨꯃꯤꯟ ꯂꯩꯌꯨꯅꯦ꯫ ꯏꯍꯦ, ꯀꯥꯎꯏ ꯀꯥꯎꯏꯅꯦ꯫ ꯑꯩꯗꯤ ꯅꯆꯟ ꯑꯃꯦꯂꯤꯌꯥꯗꯣ ꯈꯪꯉꯤꯗꯅ꯫" "ꯏꯆꯟ ꯅꯠꯇꯦ ꯃꯥꯁꯦ, ꯂꯦꯡꯒꯥꯅꯤ꯫" "ꯃꯥꯏꯗ, ꯑꯩꯗꯤ ꯉꯝꯖꯔꯔꯣꯏꯗ꯫ ꯋꯥꯒ ꯉꯥꯡꯖꯅꯤꯡꯗ꯭ꯔꯦꯗꯣ꯫" "ꯀꯩꯅꯣ ꯃꯥꯁꯦ, ꯀꯩ ꯍꯥꯏꯗꯣꯏꯅꯣ? ꯑꯗꯨꯝ ꯍꯥꯏꯔꯛꯑꯣ꯫" "ꯍꯣ, ꯃꯈꯣꯏꯔꯣꯝꯒꯤ ꯑꯍꯜꯁꯤꯡꯅ ꯂꯨꯍꯣꯡꯕꯩ ꯋꯥ ꯍꯥꯏꯔꯛꯏꯅꯤꯅꯦ꯫" "ꯀꯩꯁꯨꯝ ꯀꯥꯏꯗꯦ꯫" ꯕꯣꯝꯇꯤ ꯏꯉꯛ ꯉꯛꯈ꯭ꯔꯦ, ꯃꯆꯥꯅꯨꯄꯥꯗ ꯌꯦꯡꯉꯤ꯫ ꯅꯣꯡꯇ ꯑꯁꯤꯒꯨꯝꯕ ꯋꯥ ꯄꯟꯕ ꯌꯥꯗꯕ ꯃꯆꯥꯅ ꯏꯂꯥꯏ ꯂꯥꯏꯅ ꯍꯥꯏꯗꯣꯔꯛꯄ ꯋꯥꯁꯦ ꯇꯥꯕꯗ ꯍꯔꯥꯎꯕꯁꯨ ꯐꯥꯎꯔꯤ꯫ "ꯏꯃꯥꯁꯤꯕꯨ ꯃꯪꯂ ꯇꯥꯏꯕꯪꯂ ꯈꯪꯗ꯭ꯔꯦꯅꯦ ꯇꯧꯏꯁꯦ꯫ ꯐꯔꯦ ꯐꯔꯦ ꯑꯗꯨꯗꯤ꯫ ꯑꯊꯨꯕꯗꯅꯦ ꯃꯥꯡꯒꯣꯜ ꯀꯥꯔꯨꯔꯕ ꯍꯥꯏꯗꯨꯅꯤ꯫" ꯖꯤꯀꯣꯗꯨ ꯏꯌꯥ ꯌꯥꯅꯤꯡꯗꯅ ꯈꯨꯝꯂꯤ꯫ "ꯏꯃꯥꯁꯦ, ꯅꯃꯧ ꯅꯨꯄꯤ ꯊꯤꯕꯗ ꯃꯇꯤꯛ ꯆꯥꯕꯤ ꯊꯤꯌꯨꯀꯣ, ꯍꯥꯏꯕꯤꯗꯦ ꯍꯥꯏꯅꯤ꯫ ꯀꯔꯤꯌꯦ, ꯐꯤꯜꯝ ꯑꯃꯗ ꯁꯣꯅꯤꯌꯥꯅ ꯃꯅꯦꯝꯄꯣꯛ ꯃꯝꯕꯤ ꯍꯥꯠꯅꯕ ꯁꯤꯟꯕꯗꯣ, ꯃꯗꯨ ꯀꯥꯎꯖꯅꯨꯍꯦ꯫" "ꯍꯩ, ꯑꯉꯥꯎꯕ, ꯀꯩꯅꯣꯅꯦ ꯅꯪ ꯉꯥꯡꯉꯤꯗꯨꯕꯣ? ꯃꯁꯤꯁꯨ ꯅꯥꯇꯩ ꯆꯥꯗꯦꯗꯀꯣ꯫ ꯑꯗꯣ ꯅꯪꯁꯨ ꯏꯃꯧꯒꯤ ꯃꯃꯥꯟꯅꯕꯤ ꯑꯃ ꯌꯦꯡꯁꯤꯜꯂꯗ ꯂꯣꯏꯔꯦꯗꯅ꯫" ꯖꯤꯀꯣꯗꯣ ꯃꯃꯤꯠ ꯃꯅꯥ ꯂꯥꯎꯊꯣꯛꯄ ꯃꯈꯩ, "ꯏ, ꯀꯔꯤꯌꯥ?" ꯊꯣꯃꯥꯁꯇ ꯃꯈꯣꯜ ꯊꯣꯛꯅ ꯅꯣꯛꯊꯣꯔꯛꯂꯦ꯫ ꯅꯨꯄꯥ ꯑꯅꯤꯗꯨꯁꯨꯅꯤ꯫ ꯃꯈꯣꯏꯁꯨ ꯈꯪꯉꯤ, ꯖꯤꯀꯣ ꯐꯤꯟꯂꯦ ꯑꯅꯤꯅ ꯑꯃꯦꯂꯤꯌꯥꯕꯨ ꯍꯩꯅꯗꯦ, ꯅꯨꯡꯁꯤꯗꯦ ꯍꯥꯏꯕꯗꯣ꯫ ꯍꯩꯅꯗꯕ ꯃꯤꯅ ꯂꯣꯏꯅꯕ ꯃꯤ ꯐꯥꯎ ꯍꯩꯅꯗꯦ, ꯅꯨꯡꯁꯤꯗꯦ ꯍꯥꯏꯕꯗꯨꯅꯤ꯫ ꯑꯗꯨꯒꯨꯝꯂꯕ ꯖꯤꯀꯣꯗ ꯃꯃꯥꯅ ꯍꯥꯏꯔꯨꯔꯤꯕ ꯋꯥꯗꯨꯒ ꯖꯤꯀꯣꯒꯤ ꯃꯑꯣꯡꯗꯨꯒꯅꯤ꯫ ꯖꯤꯀꯣꯅ, "ꯏꯃꯥꯁꯦ, ꯅꯨꯄꯤ ꯊꯤꯗꯕ ꯌꯥꯗ꯭ꯔꯦ ꯀꯥꯏ ꯍꯥꯏꯔꯒꯗꯤꯀꯣ, ꯃꯦꯟꯇꯦꯜ ꯍꯣꯁꯄꯤꯇꯥꯜꯗꯩ ꯑꯃ ꯑꯗꯨꯝ ꯂꯧꯖꯔꯨꯒꯦ꯫ ꯃꯥꯏ ꯑꯦꯃꯦꯂꯤꯌꯥꯒꯤ ꯃꯃꯥꯟꯅꯕꯤꯒꯗꯨꯗꯤ ꯍꯥꯏꯔꯨꯔꯅꯨꯗ ꯏꯃꯥꯁꯦ꯫ ꯑꯁ, ꯇꯨꯕꯨ ꯆꯨꯡꯉꯤ꯫ ꯏꯃꯥ ꯏꯕꯦꯝꯃ, ꯈꯪꯖ ꯂꯥꯛꯆꯗꯦꯗ ꯑꯩ꯫ ꯂꯩꯔꯝꯃꯨꯀꯣ꯫ ꯏꯃꯥꯁꯦ ꯅꯪ ꯄꯥꯝꯒꯤꯁꯨ ꯍꯩ ꯃꯍꯤ ꯄꯤꯔꯨꯒꯦ꯫ ꯋꯥꯔꯝꯃꯅꯤ, ꯅꯨꯡꯁꯥꯁꯤꯗ ꯂꯩ ꯁꯦꯟꯅꯔꯤꯅꯦꯅ꯫" ꯕꯣꯝꯇꯤꯒꯤ ꯋꯥꯗꯨꯗ ꯑꯕꯣꯊꯦꯅ, "ꯏꯃꯥꯁꯤꯁꯦ ꯄꯥꯎꯁꯦ ꯌꯥꯝ ꯈꯟꯖꯕ ꯃꯥꯜꯂꯤꯀꯣ?" ꯕꯣꯝꯇꯤꯗꯨ ꯅꯣꯛꯐꯦꯠ ꯅꯣꯛꯐꯦꯠ ꯇꯧꯗꯨꯅ, "ꯈꯟꯗꯗꯤ ꯀꯩꯅꯣꯅꯦꯍꯦ, ꯅꯨꯡꯁꯤꯕꯁꯨ ꯀꯨꯏꯔ ꯀꯨꯏꯔ ꯍꯦꯜꯂꯤꯕꯅꯤꯅꯦ꯫ ꯐꯝꯍꯧꯀꯣꯀꯣ, ꯏꯃꯥ ꯊꯣꯛꯎꯈꯤꯒꯦ꯫" ꯃꯈꯣꯏ ꯃꯔꯤꯗꯣ ꯃꯃꯥꯡꯒꯤ ꯃꯑꯣꯡꯗꯨꯗ ꯅꯣꯛꯍꯧꯔꯤ꯫ ꯃꯇꯝꯅ ꯀꯅꯥꯕꯨꯁꯨ ꯉꯥꯏꯕꯤꯗꯦ꯫ ꯄꯨꯡ 5 ꯇꯥꯁꯤꯜꯂꯛꯄ ꯃꯇꯝꯗ ꯃꯈꯣꯏꯗꯣ ꯇꯤꯜꯍꯧ ꯆꯅꯝ ꯁꯦꯝꯕ ꯍꯧꯈ꯭ꯔꯦ꯫ ꯉꯟꯅ ꯃꯌꯨꯝ ꯃꯌꯨꯝꯗ ꯍꯟꯅꯕ ꯍꯥꯏꯗꯨꯅ ꯕꯣꯝꯇꯤꯁꯨ ꯃꯇꯦꯡ ꯑꯗꯨꯃꯛ ꯄꯥꯡꯂꯤ꯫ ꯑꯗꯨꯒ ꯋꯥꯈꯜ ꯑꯃ ꯏꯔꯥꯛ ꯂꯥꯛꯇꯨꯅ, "ꯏꯍꯦ, ꯑꯕꯣ, ꯅꯪꯒꯤ ꯅꯆꯦ ꯂꯩ ꯍꯥꯏꯕꯗꯨꯁꯨ ꯀꯧꯅꯦ꯫ ꯏꯃꯥꯁꯦ ꯃꯁꯛ ꯈꯪꯅꯤꯡꯉꯤꯅꯦ꯫ ꯅꯪꯒ ꯍꯣꯔꯦꯟ ꯄꯨꯂꯞ ꯅꯣꯏ ꯇꯥꯃꯣ ꯍꯣꯏ, ꯁꯥꯔ ꯍꯣꯏꯅ ꯃꯥꯏꯅ ꯊꯤꯟꯖꯁꯅꯦ꯫ ꯏꯃꯥꯁꯦ ꯑꯩꯈꯣꯏ ꯆꯦꯗꯤ ꯌꯥꯔꯣꯏꯗ꯫" ꯊꯣꯃꯥꯁꯅ ꯃꯔꯛ ꯊꯠꯂꯗꯨꯅ, "ꯏꯃꯥꯁꯦ, ꯋꯥꯊꯤ ꯉꯥꯡꯒꯅꯨ, ꯃꯤꯅ ꯍꯩꯅꯔꯣꯏꯗꯕ ꯊꯕꯛ꯫" ꯇꯁꯦꯡꯅꯗꯤ ꯃꯥꯅ ꯍꯩꯅꯗꯕꯅꯤ, ꯑꯗꯨꯕꯨ ꯑꯕꯣꯊꯦ ꯂꯩꯕꯅ ꯑꯗꯨꯃꯛ ꯍꯥꯏꯕ ꯅꯨꯡꯉꯥꯏꯔꯔꯣꯏꯅ ꯈꯟꯕꯅꯅꯤ꯫ "ꯍꯥꯏ, ꯅꯪ ꯋꯥ ꯉꯥꯡꯒꯅꯨꯀꯣ, ꯇꯥꯅꯤꯡꯗꯦ ꯑꯩ꯫" ꯖꯤꯀꯣꯅ, "ꯀꯩꯁꯨ ꯀꯥꯏꯗꯦ ꯀꯩꯅꯣ, ꯏꯆꯟꯗꯣ ꯂꯧꯕꯤꯔꯨꯆꯣ ꯑꯕꯣ꯫" ꯔꯣꯕꯔꯠꯁꯨ ꯌꯥꯎꯁꯤꯜꯂꯛꯂꯤ꯫ "ꯑꯕꯣ, ꯂꯧꯕꯤꯔꯨꯔꯣ, ꯃꯁꯛ ꯈꯪꯅꯁꯦ꯫" ꯑꯕꯣꯊꯦꯁꯨ ꯎꯄꯥꯏ ꯂꯩꯇꯦ, ꯑꯗꯨꯝ ꯃꯆꯦ ꯂꯧꯕ ꯆꯠꯈ꯭ꯔꯦ꯫ ꯑꯗꯨꯒ ꯊꯣꯃꯥꯁꯇꯣ ꯏꯁꯧ ꯂꯥꯡꯂꯛꯂꯤ꯫ "ꯀꯩꯅꯣ ꯅꯣꯏꯕꯣ, ꯌꯥꯝ ꯍꯩꯅꯗꯦ꯫ ꯑꯗꯨꯏ ꯑꯉꯥꯡꯗꯣ ꯑꯩ ꯃꯤꯠꯌꯦꯡꯅ ꯌꯦꯡꯂꯦ, ꯌꯥꯝ ꯍꯩꯅꯗꯦ ꯃꯤ꯫" "ꯅꯪꯉꯣꯟꯗ ꯀꯩ ꯍꯥꯏꯔꯛꯑꯒꯦ? ꯑꯩꯈꯣꯏꯗꯗꯤ ꯀꯩꯁꯨ ꯍꯥꯏꯔꯛꯇꯦꯅ꯫" ꯔꯣꯕꯔꯠꯇꯤ ꯃꯥꯒꯤ ꯁꯥꯔꯅ ꯁꯥꯎꯕꯗꯨꯗ ꯀꯔꯤꯁꯨ ꯍꯥꯏꯔꯛꯇ꯭ꯔꯦ꯫ ꯕꯣꯝꯇꯤꯅ ꯍꯔꯥꯎꯅ, "ꯍꯩꯃꯥ, ꯅꯣꯏꯕꯨ ꯍꯥꯟꯅ ꯈꯪꯅꯕ꯭ꯔꯣ?" "ꯑꯧ ꯏꯃꯥ, ꯊꯧꯗꯣꯛ ꯑꯃꯗꯒꯤ ꯊꯦꯡꯅꯈꯤꯕꯅꯤ꯫" "ꯐꯔꯦ ꯐꯔꯦ, ꯏꯃꯥꯁꯤꯒꯁꯨ ꯋꯥꯔꯤ ꯋꯥꯇꯥꯏ ꯇꯧꯒꯦ꯫ ꯃꯁꯛ ꯐꯖꯔꯝꯒꯅꯤꯅꯦ, ꯑꯕꯣꯁꯨ ꯐꯖꯩ꯫" ꯊꯣꯃꯥꯁꯇꯣ ꯃꯆꯤꯟꯗꯨ ꯁꯨꯒꯠꯂꯤ, ꯇꯥꯅꯤꯡꯗ꯭ꯔꯦ ꯍꯥꯏꯒꯨꯝ꯫ ꯇꯟꯖꯥꯗꯨꯗ ꯐꯤꯟꯂꯦꯗꯨ ꯍꯣꯕꯦ ꯍꯣꯕꯦ ꯆꯪꯂꯛꯂꯤ꯫ ꯑꯗꯨꯒ, "ꯁꯥꯎꯕ ꯌꯥꯗꯦꯍꯦ꯫ ꯍꯩꯍꯥ, ꯁꯤꯗꯧꯔꯦ꯫ ꯑꯩꯒꯤꯗꯤ ꯂꯣꯏꯔꯕꯅꯦ꯫ ꯑꯗꯨꯗ ꯑꯣꯄꯔꯦꯁꯟ ꯇꯧꯗ ꯌꯥꯗꯕ ꯑꯃ ꯂꯥꯛꯁꯤꯜꯂꯝꯕ꯫ ꯅꯈꯨꯠ ꯅꯁꯥꯒꯗꯣ ꯁꯦꯡꯅ ꯍꯥꯝꯂꯛꯄ꯭ꯔꯣ ꯅꯪꯕꯣ?" "ꯏꯕꯣ, ꯅꯪꯗꯧꯅ ꯅꯊꯤ ꯐꯥꯏꯔꯒ ꯃꯩ ꯃꯨꯠꯈꯤꯕ ꯆꯥꯝꯗꯅ ꯊꯣꯔꯛꯄ ꯃꯤꯗꯣ ꯑꯩꯗꯤ ꯅꯠꯇ꯭ꯔꯕꯗꯣ꯫" ꯊꯣꯃꯥꯁꯀ ꯔꯣꯕꯔꯠꯀꯗꯣ ꯍꯧꯅ ꯍꯦꯛꯇ ꯅꯣꯛꯊꯣꯔꯛꯂꯤ꯫ ꯄꯣꯝꯇꯤꯁꯨ ꯅꯣꯛꯂꯗꯨꯅ, "ꯃꯁꯤꯅ ꯍꯦꯛ ꯉꯥꯡꯕꯁꯤꯗꯤꯀꯣ꯫ ꯂꯥꯎ, ꯂꯥꯎ꯫ ꯏꯃꯥꯁꯤꯅꯦ, ꯍꯩ ꯃꯍꯤ ꯑꯍꯤꯡꯕ ꯍꯩꯔꯛꯀꯦ ꯅꯪꯒꯤ꯫ ꯉꯁꯤ ꯌꯨꯝꯗꯒꯤ ꯊꯣꯛꯂꯛꯑꯝꯗꯥꯏꯗ ꯅꯥꯇꯣꯟ ꯑꯃ ꯐꯨꯜꯂꯦꯅ ꯈꯜꯂꯤꯁꯤ, ꯁꯤꯒꯤ ꯋꯥꯁꯦ ꯍꯧꯗꯣꯛꯅꯔꯛꯅꯕꯩ ꯑꯣꯏꯔꯦꯀꯣ꯫ ꯏꯃꯥ ꯏꯄꯦꯝꯃ, ꯑꯃꯅ ꯍꯦꯟꯗꯦ, ꯑꯃꯅ ꯇꯥꯗꯦꯗꯀꯣ꯫ ꯐꯤꯜꯂꯦ, ꯁꯤꯁꯦ, ꯊꯛꯆꯤꯜꯂꯁꯦ꯫ ꯏꯃꯥꯁꯦ, ꯑꯗꯨꯝ ꯊꯝꯕꯤꯔꯝꯃꯣ꯫ ꯑꯩ ꯐ꯭ꯔꯦꯁ ꯑꯝꯇ ꯑꯣꯏꯊꯣꯛꯈꯤꯒꯦ꯫" ꯅꯨꯄꯥꯁꯤꯡꯗꯨꯗ ꯑꯃꯨꯛ ꯑꯣꯟꯁꯤꯜꯂꯗꯨꯅ, "ꯑꯕꯣꯗꯤ ꯀꯥꯏ ꯆꯠꯈ꯭ꯔꯦ? ꯎꯗꯦꯅ?" ꯖꯤꯀꯣꯅ, "ꯃꯆꯦ ꯂꯧꯕ ꯆꯠꯈꯤꯕꯅꯤ꯫" ꯐꯤꯟꯂꯦꯗꯨ ꯀꯔꯦꯝꯅꯅ, "ꯋꯥꯔꯤ ꯅꯨꯡꯉꯥꯏ꯫ ꯌꯥꯔꯦ, ꯌꯥꯔꯦ, ꯅꯊꯧ ꯅꯊꯧ ꯇꯧꯍꯧꯔꯣ꯫ ꯑꯝꯇ ꯆꯥꯏꯗꯔꯨꯈꯤꯒꯦ꯫" ꯁꯣꯝꯗꯅ ꯕꯣꯊꯦꯗꯣ ꯃꯆꯦꯕꯨ ꯌꯥꯅꯕ ꯉꯥꯡꯅꯔꯤ꯫ ꯃꯃꯥ ꯃꯄꯥꯅꯗꯤ ꯆꯠꯂꯣ ꯆꯠꯂꯣꯅ ꯍꯥꯏꯔꯕꯅꯤ꯫ ꯂꯦꯕꯤꯌꯥ ꯃꯥꯁꯨ ꯆꯠꯅꯤꯡꯂꯤꯕꯅꯤ꯫ ꯅꯨꯄꯥ ꯃꯥꯕꯨ ꯎꯖꯅꯤꯡꯕꯅꯤ, ꯑꯗꯨꯕꯨ ꯏꯀꯥꯏꯕꯅ ꯆꯠꯁꯤ ꯌꯥꯗꯕꯅꯤ꯫ "ꯑꯁ, ꯆꯦ, ꯇꯜꯂꯦꯍꯦ꯫ ꯂꯥꯎꯃꯤ, ꯃꯤ ꯃꯥꯁꯨ ꯑꯩꯅ ꯀꯩ ꯈꯟꯗꯣꯔꯤꯒꯦ?" "ꯑꯁ, ꯑꯩ ꯇꯜꯂꯦꯃꯤ꯫ ꯅꯣꯏ ꯅꯨꯄꯥ ꯃꯌꯥꯝ ꯃꯔꯛꯇꯨꯗ ꯑꯩ ꯀꯩꯗꯧꯗꯣꯏꯅꯣ? ꯍꯩꯅꯗꯦꯀꯣ꯫" "ꯏꯕꯦꯝꯃ ꯁꯛꯍꯦꯟꯕꯤ, ꯏꯃꯥꯁꯤꯒꯅꯤ ꯅꯪꯒ ꯂꯩꯗꯣꯏꯁꯦꯀꯣ, ꯅꯨꯄꯥ ꯃꯔꯛꯇ ꯌꯥꯎ ꯍꯥꯏꯗꯦ꯫" "ꯀꯣꯛ ꯆꯠꯃꯤꯟꯅꯔꯣ ꯀꯩꯗꯧꯒꯦ? ꯀꯔꯤꯅꯣꯅꯦ ꯃꯁꯤꯕꯣ? ꯏꯆꯦ ꯁꯤꯗꯨꯅ ꯀꯔꯤ ꯈꯟꯗꯧꯔꯤꯒꯦ?" "ꯆꯣ ꯆꯣ, ꯉꯥꯏꯍꯥꯛ ꯍꯦꯛ ꯆꯠꯂꯨꯔꯣ꯫ ꯏꯄꯥ ꯂꯧꯕ ꯂꯥꯛꯑꯁꯨ ꯂꯥꯛꯑꯒꯦ꯫" "ꯕꯕꯥ ꯂꯥꯛꯑꯅꯨ ꯌꯥꯔꯦ, ꯅꯨꯃꯤꯗꯥꯡꯁꯤꯗ꯫ ꯑꯩꯅ ꯊꯣꯛꯄ ꯑꯗꯨꯝ ꯍꯜꯂꯛꯑꯒꯦ꯫" "ꯍꯣꯏꯁꯦ, ꯍꯣꯏꯁꯦ, ꯊꯣꯛꯄ ꯑꯃ ꯂꯥꯛꯆꯔꯁꯅꯤ꯫ ꯕꯦꯝꯃ, ꯂꯣꯏꯁꯤꯜꯂꯨꯔꯣ ꯆꯠꯂꯣ꯫" ꯂꯦꯕꯤꯌꯥ ꯇꯟꯕꯒ ꯁꯥꯖꯤꯟꯅꯗꯨꯅ ꯃꯁꯥꯗꯣ ꯍꯥꯏꯔꯪ ꯍꯥꯏꯔꯪꯒ ꯂꯥꯛꯂꯤ꯫ ꯑꯗꯨꯒ ꯃꯥꯒꯤ ꯀꯥꯗ ꯌꯧꯕꯒ ꯍꯔꯥꯎꯕꯅ ꯃꯁꯥꯗꯣ ꯇꯧꯐꯝ ꯈꯪꯗ꯭ꯔꯦ꯫ "ꯑꯁ, ꯀꯩꯅꯣ ꯍꯥꯏꯁꯤꯕꯣ? ꯀꯩ ꯁꯦꯠꯇꯣꯏꯅꯣ? ꯃꯣꯏ ꯃꯥꯁꯤꯅꯁꯨ ꯄꯥꯝꯅꯕ ꯑꯩ ꯀꯩ ꯁꯦꯠꯁꯤꯒꯦ? ꯂꯩꯔꯦ, ꯂꯩꯔꯦ꯫" ꯑꯁꯤ ꯍꯥꯏꯗꯨꯅ ꯍꯣꯝꯕꯦ ꯍꯣꯝꯕꯦ ꯃꯈꯣꯡ ꯃꯈꯨꯠ ꯍꯥꯝꯂꯨꯔꯒ ꯑꯃꯨꯛ ꯆꯦꯟꯁꯤꯜꯂꯛꯂꯤ꯫ ꯑꯗꯨꯒ ꯃꯤꯡꯁꯦꯜ ꯃꯃꯥꯡꯗ ꯐꯝꯗꯨꯅ ꯆꯝꯅ ꯀꯦꯕ ꯍꯧꯔꯤ꯫ ꯃꯥꯒꯤꯗꯤ ꯀꯦꯕꯁꯤ ꯌꯥꯝ ꯄꯥꯝꯖꯩ꯫ ꯑꯗꯨꯕꯨ ꯌꯥꯝꯅ ꯀꯦꯕꯁꯤꯗꯤ ꯑꯃꯨꯛꯇ ꯀꯦꯗ꯭ꯔꯤ꯫ ꯂꯨꯍꯣꯡ ꯈꯣꯡꯗꯣꯡꯕ ꯅꯠꯇꯅ ꯏꯆꯝ ꯆꯝꯅ ꯀꯦꯔꯒ ꯅꯨꯡꯉꯥꯏꯖꯩ ꯃꯥꯗꯤ꯫ ꯐꯥꯎꯟꯗꯦꯁꯟꯗꯣ ꯄꯥꯔꯞꯅ ꯊꯥꯖꯤꯜꯂꯤ꯫ ꯀꯟꯁꯤꯂꯔꯗꯣ ꯃꯃꯤꯠ ꯃꯈꯥ, ꯂꯥꯏꯕꯛ, ꯈꯗꯥꯡ ꯑꯗꯥꯏꯗ ꯈꯔ ꯑꯃꯨꯛ ꯊꯥꯖꯤꯜꯂꯤ꯫ ꯃꯤꯠꯇꯨ ꯑꯥꯏ ꯁꯦꯗꯣ ꯕ꯭ꯔꯥꯎꯟ ꯑꯣꯏ ꯀꯩ ꯑꯣꯏ ꯇꯧꯕ ꯑꯃ ꯄꯥꯔꯞꯅ ꯕ꯭ꯔꯁ ꯃꯆꯥ ꯑꯃꯅ ꯂꯧꯗꯨꯅ ꯑꯃꯨꯛ ꯊꯥꯖꯤꯜꯂꯤ꯫ ꯑꯥꯏꯂꯥꯏꯅꯔꯗꯨ ꯄꯥꯔꯞꯅ ꯆꯤꯡꯁꯤꯜꯂꯤ꯫ ꯕ꯭ꯂꯁꯁꯨ ꯄꯥꯔꯞꯅ ꯊꯥꯏ꯫ ꯑꯃꯨꯛ ꯍꯥꯏꯂꯥꯏꯇꯔꯅ ꯈꯔ ꯄꯥꯔꯞ ꯄꯥꯔꯞ ꯂꯪꯍꯜꯂꯤ꯫ ꯄꯤꯁꯨꯝꯁꯨ ꯈꯖꯤꯛꯇꯪ ꯌꯦꯛꯏ꯫ ꯃꯁꯥꯒꯤ ꯁꯦꯐ ꯇꯥꯕ ꯑꯣꯏꯕꯅ ꯀꯥ ꯍꯦꯟꯅ ꯋꯥꯗ꯭ꯔꯦ꯫ ꯏꯔꯣꯏ ꯂꯣꯏꯕꯗ ꯃꯥꯅ ꯍꯦꯛ ꯍꯦꯛ ꯁꯪꯕ ꯅ꯭ꯌꯨꯠ ꯂꯤꯞꯁꯇꯤꯛꯇꯨ ꯁꯪꯖꯤꯜꯂꯤ꯫ ꯃꯤꯡꯁꯦꯜꯗ ꯅꯣꯛꯐꯦꯠ ꯅꯣꯛꯐꯦꯠ ꯃꯁꯥꯗ ꯌꯦꯡꯖꯩ, ꯐꯖꯔꯦ ꯍꯥꯏꯕꯒꯨꯝꯅ꯫ ꯑꯃꯨꯛ ꯍꯥꯊꯨ ꯍꯥꯊꯨ ꯃꯐꯤ ꯃꯔꯣꯜ ꯂꯣꯏꯁꯤꯜꯂꯤ꯫ ꯕꯇꯔꯐ꯭ꯂꯥꯏꯒꯤ ꯁꯅꯥ ꯄꯤꯛꯇꯛ ꯇꯧꯕꯗꯨ ꯆꯤꯟꯖꯜꯂꯤ꯫ ꯑꯗꯨꯒ ꯂꯤꯛꯁꯨ ꯃꯔꯤ ꯌꯥꯝꯅ ꯄꯤꯛꯄ ꯕꯇꯔꯐ꯭ꯂꯥꯏꯒꯤꯗꯤ ꯁꯤꯖꯤꯟꯈ꯭ꯔꯦ꯫ ꯑꯗꯨꯝ ꯆꯝꯃꯤ ꯌꯦꯡꯕꯗ꯫ ꯕ꯭ꯂꯦꯛ ꯀꯂꯔꯒꯤ ꯈꯔ ꯗꯨꯛ ꯊꯥꯕ ꯇꯣꯞꯁꯇꯣ ꯂꯤꯠꯀꯦ ꯇꯧꯏ꯫ ꯑꯗꯨꯕꯨ ꯍꯧꯖꯤꯛꯇꯤ ꯁꯥꯒꯠꯂꯦ ꯍꯥꯏꯗꯨꯅ ꯊꯝꯈ꯭ꯔꯦ꯫ ꯑꯗꯨꯒ ꯒ꯭ꯔꯦꯒꯤ ꯂꯣꯡ ꯁ꯭ꯂꯤꯞ ꯑꯣꯏꯕ ꯇꯣꯞꯁ ꯄꯔꯞ ꯇꯧꯕꯗꯨꯃ ꯂꯤꯠꯈ꯭ꯔꯦ꯫ ꯂꯥꯏꯝ ꯒ꯭ꯔꯤꯟ ꯀꯂꯔꯒꯤ ꯐꯅꯦꯛꯇꯨꯃ ꯁꯦꯠꯈ꯭ꯔꯦ꯫ ꯈꯨꯗꯥꯡꯗ ꯃꯥꯒꯤ ꯇꯅ ꯊꯥꯅ ꯌꯥꯗ꯭ꯔꯕ ꯘꯔꯤꯗꯨꯃ ꯁꯤꯖꯤꯟꯈ꯭ꯔꯦ꯫ ꯑꯗꯨꯒ ꯍꯤꯜꯁ ꯀꯌꯥꯁꯨ ꯋꯥꯡꯗꯕ ꯑꯃ ꯇꯣꯡꯁꯤꯜꯂꯤ꯫ ꯃꯈꯨꯠꯇ ꯁꯥꯏꯠ ꯕꯦꯒ ꯃꯆꯥ ꯑꯃꯁꯨ ꯂꯣꯏꯅꯔꯛꯂꯤ꯫ ꯑꯗꯨꯒ ꯄꯤꯆ ꯃꯆꯨꯒꯤ ꯁꯣꯜ ꯑꯃ ꯂꯩꯔꯤꯗꯨ ꯏꯟꯕꯣꯏ ꯌꯥꯟꯕꯣꯏ ꯍꯣꯕꯦ ꯍꯣꯕꯦ ꯆꯦꯟꯊꯣꯔꯛꯂꯤ꯫ ꯑꯕꯣꯙꯦꯁꯨ ꯏꯁꯧꯒ ꯂꯪꯖꯤꯜꯂꯛꯂꯤ꯫ "ꯀꯩꯅꯣ ꯑꯗꯨꯛ ꯌꯥꯝ ꯀꯨꯏꯗꯨꯕꯣ? ꯃꯤꯅ ꯊꯕꯛ ꯑꯝꯇ ꯌꯥꯎꯗꯦꯅ ꯀꯩꯅꯣꯝ ꯈꯜꯂꯝꯃꯅꯤ ꯕꯩ꯫" "ꯍꯣ ꯅꯨꯄꯤꯅꯤ, ꯈꯔꯁꯨ ꯀꯦꯗ ꯌꯥꯕ꯭ꯔꯣ?" ꯑꯕꯣꯙꯦꯗꯨ ꯇꯧꯖꯦ ꯁꯥꯏꯁꯦ ꯍꯥꯏꯕꯤ ꯃꯑꯣꯡꯗ ꯃꯉꯛꯀꯗꯨ ꯏꯜꯂꯗꯨꯅ ꯍꯥꯏꯔꯛꯂꯤ꯫ "ꯌꯥꯔꯦ ꯊꯣꯛꯂꯣ, ꯑꯩ ꯒꯥꯔꯤ ꯃꯃꯥꯏ ꯂꯩꯊꯣꯛꯑꯝꯃꯒꯦ꯫" ꯃꯃꯥ ꯃꯄꯥꯗ ꯑꯣꯟꯁꯤꯜꯂꯗꯨꯅ, "ꯃꯃꯥ, ꯕꯕꯥ, ꯊꯣꯛꯑꯦꯀꯣ꯫" ꯂꯦꯕꯤꯌꯥꯁꯨ ꯃꯃꯥꯅ ꯃꯅꯝ ꯅꯝꯕꯤꯗꯨꯅ ꯑꯕꯣꯙꯦ ꯃꯈꯣꯏ ꯑꯅꯤ ꯊꯣꯃꯥꯁꯀꯤ ꯃꯌꯨꯝ ꯇꯝꯅ ꯂꯥꯛꯂꯤ꯫ ꯂꯦꯕꯤꯌꯥꯗꯤ ꯅꯣꯛꯃꯤ ꯅꯣꯛꯃꯤ ꯑꯗꯨꯝ ꯂꯩꯈ꯭ꯔꯕꯅꯤ꯫ ꯃꯌꯨꯝ ꯌꯧꯔꯗꯨꯅ ꯒꯥꯔꯤꯗꯨ ꯊꯧꯖꯤꯜꯂꯛꯂꯤ꯫ ꯄꯣꯝꯇꯤꯁꯨ ꯍꯥꯊꯨ ꯍꯥꯊꯨ ꯆꯦꯟꯊꯣꯔꯛꯂꯤ꯫ ꯑꯕꯣꯙꯦꯒ ꯂꯦꯕꯤꯌꯥꯒꯗꯨ ꯀꯨꯝꯊꯔꯛꯇꯨꯅ ꯆꯪꯂꯛꯂꯤ꯫ ꯂꯦꯕꯤꯌꯥꯗꯤ ꯑꯍꯥꯟꯕꯒ ꯑꯣꯏꯕꯒ ꯏꯀꯥꯏꯕꯅ ꯃꯃꯥꯏꯗꯣ ꯅꯣꯟꯈꯠꯂꯛꯇ꯭ꯔꯦ꯫ ꯕꯣꯝꯇꯤꯗꯤ ꯂꯦꯕꯤꯌꯥ ꯎꯕꯗ ꯉꯥꯎꯈ꯭ꯔꯕꯅꯤ, ꯃꯆꯤꯟꯅ ꯇꯞꯅ ꯁꯣꯜꯂꯤ꯫ "ꯑꯁꯨꯛ ꯐꯖꯕ, ꯑꯁꯨꯛ ꯌꯥꯝ ꯂꯦꯝꯕ꯫" ꯂꯦꯕꯤꯌꯥ ꯀꯤꯔꯨꯞ ꯀꯤꯔꯨꯞ ꯕꯣꯝꯇꯤꯗ ꯌꯦꯡꯂꯤ꯫ ꯃꯇꯧꯗꯨꯗ ꯕꯣꯝꯇꯤ ꯏꯅꯨꯡꯗ ꯅꯨꯡꯁꯤꯈ꯭ꯔꯦ꯫ "ꯂꯥꯛꯑꯣ, ꯂꯥꯛꯑꯣ, ꯏꯃꯥꯁꯤꯅꯅꯦ, ꯑꯕꯣꯒꯤ ꯃꯆꯦ ꯑꯃ ꯂꯩ ꯍꯥꯏꯕꯗꯨꯗꯅꯦ, ꯎꯅꯤꯡꯃꯟꯗꯅ ꯂꯧꯔꯨꯆꯣꯅ ꯍꯥꯏꯔꯤꯅꯦ꯫" "ꯈꯪꯉꯤ ꯏꯃꯥꯁꯦ꯫" "ꯐꯖꯈ꯭ꯔꯦꯗ, ꯏꯆꯥꯗꯤ ꯑꯣꯟꯊꯣꯛꯅ꯫" ꯂꯦꯕꯤꯌꯥꯗꯨ ꯏꯀꯥꯏ ꯏꯀꯥꯏ ꯂꯩꯔꯤꯉꯩꯗꯨꯗ ꯑꯗꯨꯝꯅꯒ ꯍꯥꯏꯔꯛꯄꯗꯨꯗ ꯏꯀꯥꯏꯕ ꯍꯦꯟꯖꯤꯟꯈ꯭ꯔꯦ꯫ ꯑꯕꯣꯊꯦꯗꯨ ꯅꯣꯛꯅ, "ꯏꯃꯥꯁꯦ, ꯌꯥꯝ ꯍꯥꯏꯔꯨꯅꯨ, ꯇꯨꯝꯕ ꯐꯥꯎꯕ ꯅꯣꯛꯐꯦꯠ ꯅꯣꯛꯐꯦꯠ ꯇꯧꯔ ꯇꯨꯝꯗꯣꯏꯅꯤ꯫" ꯂꯤꯕꯤꯌꯥ ꯃꯃꯤꯠꯀꯗꯨ ꯁꯨꯛ ꯁꯨꯛꯅ ꯑꯕꯣꯊꯦꯗ ꯌꯦꯡꯂꯛꯂꯤ꯫ ꯒꯣꯝꯇꯤꯗꯤ ꯑꯅꯤꯗꯨꯒꯤ ꯃꯇꯧꯗꯨꯗ ꯅꯨꯡꯁꯤꯕꯅ ꯍꯦꯟꯈ꯭ꯔꯕꯅꯤ꯫ "ꯍꯣ, ꯌꯥꯔꯦ, ꯌꯥꯔꯦ, ꯂꯥꯛꯑꯣ, ꯆꯪꯉꯁꯤ ꯂꯥꯛꯑꯣ꯫" ꯑꯁꯨꯝꯅ ꯆꯪꯉꯛꯄꯗ ꯂꯩꯔꯝꯂꯤꯕ ꯃꯌꯥꯝꯗꯨꯗ ꯑꯃꯨꯛꯀ ꯍꯦꯟꯅ ꯏꯀꯥꯏꯖꯈ꯭ꯔꯕꯅꯤ꯫ ꯖꯤꯀꯣꯁꯨ ꯂꯤꯕꯤꯌꯥ ꯏꯀꯥꯏꯔꯦ ꯈꯪꯂꯗꯨꯅ ꯑꯗꯨꯝ ꯐ꯭ꯔꯦꯡ ꯑꯣꯏꯅ ꯋꯥꯔꯤ ꯁꯥꯔꯛꯂꯤ꯫ "ꯏꯆꯟ, ꯎꯗ ꯀꯨꯏꯔꯦꯗ꯫ ꯂꯥꯛꯑꯣ, ꯁꯤꯗ ꯐꯝꯃꯨ ꯂꯥꯛꯑꯣ꯫ ꯑꯦꯟꯁꯥꯡꯁꯦ ꯑꯗꯨꯝ ꯁ꯭ꯋꯥꯏꯗ ꯍꯦꯛꯇ ꯊꯣꯡꯉꯗꯧꯅꯤ꯫" ꯂꯤꯕꯤꯌꯥꯁꯨ ꯆꯪꯁꯤꯟꯗꯨꯅ ꯐꯝꯂꯤ, ꯒꯣꯝꯇꯤꯁꯨ ꯐꯝꯂꯤ, ꯃꯈꯣꯏ ꯂꯣꯏꯅꯃꯛ ꯁꯨꯔꯦ꯫ ꯋꯥꯠꯂꯤꯕ ꯍꯥꯏꯕꯕꯨ ꯁꯨꯟꯗꯔꯈꯛꯅꯤ꯫ ꯃꯥꯁꯨ ꯌꯥꯎꯅꯤ ꯇꯧꯔꯝꯕꯗꯣ ꯊꯕꯛꯅ ꯌꯥꯗ꯭ꯔꯗꯨꯅ ꯑꯗꯨꯝ ꯅꯨꯃꯤꯗꯥꯡ ꯑꯣꯏꯔꯁꯨ ꯆꯠꯈꯤꯕꯅꯤ꯫ ꯐꯤꯟꯂꯦꯅ ꯀꯥꯔꯟ ꯍꯧꯔꯛꯂꯤ꯫ "ꯏꯆꯟꯗꯤ ꯁꯛꯀ ꯍꯥꯏꯐꯦꯠ ꯐꯖꯔꯝꯃꯤꯅꯦ, ꯍꯞꯇꯥ ꯀꯌꯥꯅꯣ ꯎꯗꯕꯁꯤꯗ?" ꯑꯕꯣꯊꯦꯅ ꯉꯛꯅ, "ꯀꯩꯅꯣ, ꯑꯩꯈꯣꯏ ꯆꯦꯒ ꯍꯥꯟꯅ ꯈꯪꯅꯕ꯭ꯔꯣ?" ꯖꯤꯀꯣꯅ, "ꯈꯪꯅꯩ, ꯈꯪꯅꯩ꯫ ꯁꯛ ꯃꯨꯟꯅ, ꯅꯠꯇ꯭ꯔꯥ?" "ꯍꯣꯏ, ꯃꯥꯅꯦ꯫" ꯊꯣꯃꯥꯁꯇꯤ ꯀꯔꯤꯁꯨ ꯍꯥꯏꯔꯛꯇ꯭ꯔꯦ꯫ ꯑꯦꯟꯁꯥꯡꯗꯣ ꯄꯪꯑꯣꯠꯇ ꯑꯣꯠꯂꯤ꯫ ꯃꯇꯧꯗꯨꯗ ꯐꯤꯟꯂꯦꯅ, "ꯀꯩꯅꯣꯅꯦ, ꯑꯦꯟꯁꯥꯡꯗꯣ ꯌꯥꯔꯣꯏ, ꯂꯣꯏ ꯇꯣꯏꯔꯅꯤ꯫ ꯏꯇꯥꯎ ꯏꯕꯨꯡꯉꯣ, ꯌꯦꯟ ꯑꯣꯏꯔꯁꯨ ꯄꯨꯡꯇꯣꯏ ꯇꯣꯏꯗꯧ ꯃꯥꯜꯂꯦꯅꯦ꯫" "ꯇꯣꯏꯍꯟꯒꯦꯅ ꯑꯣꯠꯂꯤꯅꯦ꯫" "ꯍꯥꯎꯇ꯭ꯔꯦꯍꯦ, ꯅꯆꯤꯟ ꯈꯨꯀꯟꯗꯨꯗꯤ꯫" "ꯑꯩꯁꯦ꯫" ꯕꯣꯝꯇꯤꯅ, "ꯕꯦꯝꯃ, ꯅꯪꯗꯤ ꯀꯩꯀꯩ ꯍꯣꯠꯅꯔꯤꯅ ꯍꯥꯏꯕꯅꯣ?" "ꯏꯃꯥꯁꯤ ꯁꯣꯔꯨꯝ ꯑꯃꯗ ꯔꯤꯁꯦꯞꯁꯅꯤꯁ ꯑꯣꯏꯅ ꯂꯩꯖꯔꯤ꯫" "ꯌꯥꯝ ꯐꯩ, ꯇꯧꯕ ꯌꯥꯕ ꯇꯧꯁꯟꯗꯧꯅꯤ꯫ ꯄꯤꯛꯄ ꯆꯥꯎꯕ ꯂꯣꯏꯅ ꯇ꯭ꯔꯥꯏ ꯇꯧꯁꯜꯂꯨ꯫ ꯃꯍꯥꯎ ꯑꯃꯃꯝꯅꯤꯀꯣ꯫" "ꯍꯣꯏ, ꯏꯃꯥꯁꯦ꯫" "ꯑꯩꯗꯤ ꯅꯈꯣꯏ ꯅꯆꯦ ꯅꯧꯄꯥꯁꯦ ꯑꯣꯟꯊꯣꯛꯅ ꯅꯨꯡꯁꯤꯖꯈ꯭ꯔꯦ꯫ ꯊꯕꯛꯇ ꯆꯤꯜꯍꯥꯎ ꯊꯤꯗꯦ, ꯋꯥ ꯉꯥꯡꯕꯗꯅ ꯃꯔꯣꯜ ꯑꯃ ꯂꯩꯁꯤ ꯂꯩꯀꯣꯜ ꯂꯩꯔꯤꯕ꯫" ꯂꯦꯕꯤꯌꯥꯗꯤ ꯀꯔꯤꯁꯨ ꯈꯨꯝꯗꯦ, ꯅꯣꯛꯃꯤ ꯅꯣꯛꯃꯤ ꯇꯥꯔꯤ꯫ ꯕꯣꯝꯇꯤꯗꯤ ꯑꯗꯨꯃꯛ ꯃꯈꯥ ꯆꯠꯊꯔꯛꯂꯤ꯫ "ꯑꯗꯣ ꯀꯔꯝꯕ ꯁꯣꯔꯨꯝꯗꯅꯣꯅꯦ ꯅꯪꯅ ꯇꯧꯔꯤꯗꯨꯕꯣ?" "ꯏꯃꯥꯁꯦ ꯑꯃꯦ ꯁꯣꯔꯨꯝꯗꯅꯤ꯫" "ꯍꯥ? ꯀꯔꯤꯕ? ꯑꯃꯦ ꯁꯣꯔꯨꯝꯗ?" ꯂꯦꯕꯤꯌꯥ ꯕꯣꯝꯇꯤꯅ ꯉꯛꯅ ꯍꯪꯉꯛꯄꯗꯨꯗ ꯃꯥꯁꯨ ꯊꯨꯅ ꯄꯥꯎꯈꯨꯝ ꯄꯤꯔꯤ꯫ "ꯍꯣꯏ, ꯃꯥꯅꯤ ꯏꯃꯥꯁꯦ꯫" "ꯍꯩꯃꯥ, ꯑꯗꯨꯗꯤ ꯅꯈꯣꯏ ꯄꯥꯕꯨꯡꯒꯤ ꯃꯃꯥꯟꯅꯕꯩ ꯃꯆꯥꯅꯤꯅꯦ꯫" ꯂꯦꯕꯤꯌꯥꯗꯨ ꯏꯉꯛ ꯉꯛꯂꯤ, ꯑꯗꯨꯒ ꯋꯥꯈꯜꯗꯨꯗꯁꯨ ꯀꯌꯥ ꯑꯃ ꯈꯜꯂꯤ꯫ ꯁꯥꯔꯒ ꯃꯥꯒ ꯀꯣꯏꯅꯕ, ꯑꯗꯨꯒ ꯏꯃꯨꯡ ꯃꯅꯨꯡꯁꯨ ꯂꯨꯅ ꯇꯤꯟꯅꯔꯝꯕ꯫ ꯑꯣ, ꯑꯩ ꯑꯣꯏꯔꯔꯣꯏ ꯈꯪꯖꯔꯦ ꯏꯁꯥꯅ꯫ ꯕꯣꯝꯇꯤ ꯑꯃꯒꯁꯨ ꯍꯪꯂꯛꯂꯤ꯫ "ꯅꯠꯇꯦ, ꯑꯃꯦꯂꯤꯌꯥꯗꯨꯕꯨ ꯀꯃꯥꯏꯅ ꯇꯧꯒꯦ ꯋꯥꯉꯥꯡ ꯁꯉꯥꯡ?" ꯊꯣꯃꯥꯁꯇꯣ ꯂꯦꯕꯤꯌꯥꯗ ꯌꯦꯡꯂꯛꯂꯤ, ꯀꯔꯤ ꯍꯥꯏꯔꯛꯀꯗꯒꯦ? ꯃꯥꯅꯁꯨ ꯑꯦꯃꯦꯂꯤꯌꯥ ꯋꯥꯉꯥꯡ ꯁꯉꯥꯡ ꯐꯖꯗꯦ ꯈꯪꯉꯤꯕꯅꯤ꯫ ꯃꯉꯣꯟꯗꯕꯨ ꯐꯕꯅꯤ ꯍꯥꯏꯕꯁꯤ ꯃꯥ ꯈꯪꯉꯤ꯫ ꯑꯁꯦꯡꯕ ꯍꯥꯏꯔꯛꯑꯗ꯭ꯔꯥ ꯈꯜꯂꯤ꯫ ꯈꯜꯂꯤꯕꯃꯛꯁꯨ ꯆꯨꯝꯂꯤ꯫ ꯗꯤꯕ꯭ꯌꯥꯗꯨ ꯏꯈꯟ ꯈꯟꯊꯗꯅ ꯍꯥꯏꯔꯛꯂꯤ, "ꯀꯥꯏꯗꯩꯅꯣꯗ ꯃꯥꯁꯦ? ꯃꯤꯁꯨ ꯆꯠꯇꯦ꯫ ꯃꯥꯒꯤ ꯃꯈꯥꯗ ꯊꯕꯛ ꯇꯧꯕꯅꯤ ꯍꯥꯏꯗꯅ ꯑꯩꯒꯁꯦ ꯃꯤ ꯑꯣꯏꯅ ꯎꯕ ꯅꯠꯇꯦꯗ꯫ ꯄꯨꯔꯥ ꯇꯥꯏꯞ ꯑꯃꯅꯤ꯫ ꯃꯥꯅ ꯂꯩꯔꯨꯗꯧꯕ ꯏꯃꯨꯡꯗꯨꯗꯤꯅꯦ ꯅꯨꯡꯉꯥꯏ ꯉꯝꯃꯣꯏꯗꯣꯏ ꯃꯥꯁꯦ꯫" "ꯍꯩ, ꯑꯁꯦꯡꯕꯔꯅꯦ ꯅꯪ?" ꯋꯥꯗꯨ ꯃꯔꯛ ꯊꯠꯈ꯭ꯔꯦ ꯊꯣꯃꯥꯁꯅ꯫ "ꯀꯔꯤꯕ? ꯅꯪꯒꯨꯝꯕ ꯀꯩꯁꯨ ꯂꯩꯇꯕ ꯉꯔꯥꯡꯒꯤ ꯉꯥꯈꯥꯅ ꯑꯗꯨꯝꯕ ꯍꯥꯏꯕ ꯌꯥꯕ꯭ꯔꯣ? ꯍꯥ? ꯏꯈꯠ ꯈꯠꯆꯤꯟꯅꯔꯗꯅ ꯀꯩ ꯊꯣꯏꯅ ꯇꯧꯔꯤꯅꯣ? ꯅꯃꯥꯏꯗꯨ ꯀꯥꯏꯗ꯭ꯔꯣ? ꯈꯨꯗꯛꯇ ꯊꯕꯛ ꯊꯥꯗꯠꯄ ꯉꯝꯃꯤ ꯍꯥꯏꯕꯁꯦ ꯅꯪ ꯀꯥꯎꯗꯕ ꯐꯩꯀꯣ꯫ ꯃꯊꯣꯡ ꯃꯔꯝ ꯈꯪꯗꯕ, ꯎꯁꯤꯠ ꯊꯑꯣꯏꯗꯕ ꯁꯥꯔꯤ꯫ ꯌꯦꯡꯅꯤꯡꯗꯦ ꯅꯁꯛꯇꯣ꯫ ꯆꯠꯈ꯭ꯔꯣ ꯆꯠꯂꯣ꯫" ꯂꯦꯕꯤꯌꯥ ꯇꯁꯦꯡꯅ ꯃꯥ ꯊꯣꯃꯥꯁ ꯂꯩ ꯍꯥꯏꯕ ꯀꯥꯎꯔꯨꯕꯅꯤ꯫ ꯆꯤꯡꯅꯕ ꯂꯩꯇ ꯁꯠ ꯍꯥꯏꯈꯤꯕꯅꯤ꯫ ꯑꯗꯨꯕꯨ ꯅꯨꯄꯥ ꯃꯥꯒꯤ ꯋꯥꯗꯣ ꯀꯟꯃꯟꯈ꯭ꯔ ꯃꯥꯜꯂꯤ꯫ ꯂꯦꯕꯤꯌꯥ ꯃꯄꯤ ꯏꯔꯥ ꯆꯦꯜꯂꯤ, ꯏꯀꯥꯏ ꯅꯨꯡꯁꯤ ꯌꯥꯅꯈ꯭ꯔꯦ꯫ ꯋꯥꯔꯧꯕꯁꯨ ꯐꯥꯎꯈ꯭ꯔꯦ꯫ ꯐꯥꯎꯐꯝ ꯊꯣꯛꯄ꯭ꯔꯥ? ꯊꯣꯛꯇꯦ꯫ ꯀꯔꯤꯁꯨ ꯃꯔꯤ ꯂꯩꯅꯗꯕ ꯃꯉꯣꯟꯗ꯫ ꯐꯨꯛ ꯍꯧꯒꯠꯇꯨꯅ, "ꯁꯣꯔꯤ ꯁꯥꯔ꯫" ꯑꯁꯤ ꯍꯥꯏꯗꯨꯅ ꯄ꯭ꯔꯞ ꯄ꯭ꯔꯞ ꯊꯣꯛꯈ꯭ꯔꯦ꯫ ꯑꯕꯣꯊꯦꯁꯨ ꯃꯥꯒꯤ ꯁꯥꯔꯗ ꯋꯥꯔꯧꯅ ꯌꯦꯡꯉꯝꯗꯨꯅ ꯄ꯭ꯔꯞ ꯄ꯭ꯔꯞ ꯃꯆꯦꯕꯨ ꯇꯥꯟꯅꯈ꯭ꯔꯦ꯫ ꯂꯩꯍꯧꯔꯤꯕ ꯃꯌꯥꯝꯗꯣ ꯃꯉꯣꯟꯗ ꯉꯛꯅ ꯌꯦꯡꯗꯨꯅ ꯂꯩ꯫ ꯆꯠꯈ꯭ꯔꯤꯕꯗꯨꯁꯨ ꯈꯥꯝꯕ ꯅꯪꯍꯧꯗ ꯄꯣꯝꯇꯤꯅ ꯇꯞꯅ, "ꯏꯕꯨꯡꯉꯣ, ꯅꯪꯁꯦ ꯑꯩꯅ ꯍꯦꯛ ꯄꯣꯛꯆꯕ ꯏꯆꯥꯗꯨꯅꯤꯀꯣ?" ꯊꯣꯃꯥꯁ ꯃꯃꯥꯗ ꯉꯛꯅ ꯌꯦꯡꯂꯛꯂꯤ, ꯃꯥ ꯀꯔꯤ ꯂꯥꯟꯈ꯭ꯔꯦ ꯍꯥꯏꯕꯒꯨꯝ꯫ "ꯄꯨꯟꯁꯤ ꯈꯣꯡꯂꯣꯏ ꯊꯤꯕ ꯌꯨꯝꯒꯤ ꯌꯨꯝꯕꯨꯔꯦꯝꯕꯤ ꯑꯃꯕꯨ ꯆꯨꯁ ꯇꯧꯕ ꯍꯥꯏꯕꯁꯦ ꯅꯪꯒꯤ ꯈ꯭ꯋꯥꯏꯗꯒꯤ ꯃꯔꯨ ꯑꯣꯏꯕꯅꯤ꯫ ꯑꯗꯨꯕꯨ ꯅꯪꯗꯤ ꯋꯥꯈꯜ ꯌꯥꯎꯗꯕ ꯏꯆꯥ ꯑꯣꯏꯔꯝꯃꯦꯅꯦ꯫ ꯅꯨꯄꯤ ꯃꯆꯥꯗꯣ ꯊꯕꯛ ꯊꯥꯗꯠꯀꯦꯁꯨ ꯊꯥꯗꯠꯂꯣ꯫ ꯑꯩ ꯂꯩꯔꯤꯗꯅ, ꯑꯩꯅ ꯑꯆꯧꯕ ꯄꯣꯁ ꯄꯤꯒꯅꯤ꯫" ꯑꯁꯤ ꯍꯥꯏꯗꯨꯅ ꯕꯣꯝꯇꯤꯗꯣ ꯐꯨꯛ ꯍꯧꯒꯠꯇꯨꯅ ꯆꯠꯈꯤ꯫ ꯃꯈꯣꯏꯁꯤꯡꯗꯨ ꯀꯔꯤꯁꯨ ꯍꯥꯏꯅꯗꯦ꯫ ꯔꯣꯕꯔꯠꯇꯤ ꯍꯧꯖꯤꯛ ꯍꯧꯖꯤꯛꯀꯤ ꯑꯦꯟꯚꯥꯏꯔꯟꯃꯦꯟꯁꯤ ꯑꯟꯀꯝꯐꯣꯔꯇꯦꯕꯜ ꯑꯣꯏꯔꯕꯅꯤ꯫ ꯀꯤꯕꯁꯨ ꯄꯣꯛꯂꯕꯅꯤ꯫ ꯑꯗꯨꯅ ꯃꯥ ꯀꯔꯤꯁꯨ ꯍꯥꯏꯗ ꯇꯨꯃꯤꯟ ꯐꯝꯗꯨꯅ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯇꯨꯃꯤꯟ ꯂꯩꯔꯤ꯫